ꯇꯥꯔꯝꯗꯥꯏ ꯀꯣꯔꯧꯒꯤ ꯉꯪꯔꯥꯅ ꯃꯁꯦꯛꯅ ꯌꯩꯔ ꯃꯥꯏꯊꯣꯡꯗ ꯅꯥꯞꯄꯒꯤ ꯆꯣꯝꯂꯥꯡꯗꯩ ꯐꯥꯎꯍꯜꯂꯤ ꯅꯨꯡꯁꯤꯕ ꯍꯝꯕ꯭ꯔꯨ ꯂꯩ ꯂꯩꯅꯝ ꯌꯦꯡꯉꯨ ꯅꯪꯕꯨ ꯂꯩꯔꯪꯁꯤꯡꯁꯦ ꯆꯤꯜꯂꯣꯛꯅꯩ ꯎꯔꯕꯗ ꯅꯨꯡꯁꯤꯕ 이바니 ꯃꯇꯧꯁꯦ ꯈꯨꯠꯊꯦꯛ ꯇꯝꯅ ꯉꯥꯏꯔꯤꯕꯅꯤ 이바니 ꯀꯨꯡꯒꯤ ꯅꯣꯡꯃꯅ ꯂꯦꯞꯅꯥꯏꯗ ꯇꯥꯔꯛꯄ ꯒꯣꯏꯅꯨꯡꯁꯤꯡꯉꯣ ꯅꯪꯒꯤ ꯇꯝꯂꯔꯣꯕ ꯁꯥꯅꯧ ꯅꯪꯅ ꯇꯔꯪ ꯃꯥꯂꯪꯒꯤ ꯑꯇꯤꯌꯥꯗ ꯊꯤꯔꯨꯁꯤ ꯁꯖꯤꯛ ꯊꯥꯕ 이바니 ꯅꯣꯡꯂꯩ ꯃꯥꯒꯤ ꯉꯝꯈꯩ ꯂꯩꯇꯕꯒꯨꯝ ꯑꯣꯏꯍꯟꯒꯨꯝꯁꯤ ꯑꯔꯣꯏꯕ ꯅꯨꯡꯁꯤꯕꯁꯦ ꯅꯪꯒꯤ ꯁꯥꯊꯦꯛꯇ ꯃꯥꯂꯪꯒꯤ ꯇꯥꯟꯊꯥ ꯄꯨꯡꯂꯣꯟ ꯅꯥꯏꯅ ꯁꯥꯔꯛꯂꯤ ꯖꯒꯣꯏꯁꯨ ꯆꯦꯡꯂꯧ ꯁꯛꯇꯝ ꯌꯦꯡꯅꯤꯡꯕꯅ ꯅꯪꯒꯤ ꯇꯞꯅ ꯍꯨꯝꯗꯣꯛꯂꯩ ꯂꯩꯅ ꯃꯔꯛꯇꯩ ꯃꯥꯌꯣꯟ ꯊꯨꯡꯕꯤꯅꯨ ꯃꯤꯂꯩꯒꯨꯝ ꯂꯧꯈꯤꯅꯨꯀꯣ ꯅꯪꯒꯤ ꯁꯛꯂꯣꯟ ꯌꯣꯏꯕꯨ ꯌꯣꯏꯍꯦꯟ ꯃꯇꯝꯁꯤꯗ ꯈꯣꯏꯔꯥꯡꯖꯩꯅꯤ ꯑꯩꯒꯤ ꯊꯃꯣꯏ ꯈꯝꯅꯨꯡꯁꯥꯋꯥ ꯃꯐꯝꯗꯨꯗ ꯉꯥꯛꯂꯧ ꯑꯣꯏꯖꯒꯦꯀꯣ ꯅꯨꯡꯁꯤ ꯅꯪꯒꯤ ꯀꯅꯥꯁꯨ ꯈꯪꯍꯟꯗ ꯆꯦꯠꯁꯤꯟꯅ ꯊꯃꯣꯏꯗꯣ ꯄꯨꯔꯛꯎ ꯂꯧꯁꯤꯟꯒꯦ ꯂꯛꯅꯗ ꯅꯨꯡꯁꯤꯕꯤ ꯁꯩꯔꯥꯡꯅꯤꯡꯉꯤ ꯑꯩꯅ ꯏꯁꯩ ꯀꯌꯥ ꯑꯩꯒꯤ ꯐꯖꯕ ꯊꯥꯗꯨꯅ ꯂꯦꯟꯅꯅꯤꯡꯉꯤ ꯃꯤꯃꯥꯡꯗ ꯅꯤꯛꯂ ꯊꯋꯥꯜꯂꯛꯇ ꯅꯪꯗꯤ ꯃꯨꯠꯄ ꯅꯥꯏꯗ꯭ꯔꯕ ꯊꯥꯖꯒꯨꯝ ꯉꯥꯜꯂꯨ ꯑꯌꯨꯛꯀꯤ ꯃꯇꯝꯒꯤ ꯂꯤꯛꯂꯥꯒꯨꯝ ꯃꯥꯡꯈꯤꯅꯨꯀꯣ ꯀꯣꯔꯧꯒꯤ ꯃꯉꯥꯜꯗ ꯁꯥꯟꯅꯔꯨꯁꯤ ꯆꯠꯂꯁꯤ ꯅꯪ ꯑꯩ ꯀꯦꯀꯨꯂꯣꯠ ꯄꯤꯊꯥꯒꯦ ꯂꯩꯃꯥꯏꯗ ꯍꯨꯗꯨꯅ ꯄꯨꯔꯛꯁꯤ ꯃꯆꯥ ꯃꯣꯔꯥꯝꯕꯤꯗꯣ ꯇꯥꯔꯝꯗꯥꯏ ꯀꯣꯔꯧꯒꯤ ꯉꯪꯔꯥꯅ ꯃꯁꯦꯛꯅ ꯌꯩꯔ ꯃꯥꯏꯊꯣꯡꯗ ꯅꯥꯞꯄꯒꯤ ꯆꯣꯝꯂꯥꯡꯗꯩ ꯐꯥꯎꯍꯜꯂꯤ ꯅꯨꯡꯁꯤꯕ ꯍꯝꯕ꯭ꯔꯨ ꯂꯩ ꯂꯩꯅꯝ